ꯍꯩꯁꯤꯡꯕ ꯌꯥꯝꯅ ꯁꯥꯔꯛꯀꯅꯨ, ꯀꯩꯗꯧꯔꯒꯦ? ꯅꯪꯕꯨ ꯄꯣꯛꯄ ꯉꯥꯛꯇꯅꯤ꯫ ꯍꯥ? ꯑꯩ ꯄꯣꯛꯄ꯭ꯔꯥ? ꯑꯩ ꯄꯣꯛꯄ꯭ꯔꯥ ꯅꯣꯏ ꯄꯨꯂꯞꯅ? ꯆꯨꯞꯄꯒꯤ ꯃꯇꯥꯡꯗ ꯑꯃꯨꯛ ꯌꯦꯡ ꯇꯥꯕꯅꯤ ꯃꯌꯥꯝ꯫ ꯃꯗꯨꯗꯤ ꯆꯤꯟꯗ ꯁꯨꯝ ꯆꯥꯎ ꯇꯥꯔꯦ꯫ ꯑꯗꯨꯒꯨꯝꯂꯕ ꯆꯨꯞꯄꯒꯤ ꯇꯥꯏꯃꯤꯡꯗꯗꯤ꯫ ꯉꯥꯏꯈꯣꯅꯦ, ꯑꯩ ꯆꯤꯟꯗꯤ ꯀꯃꯥꯏꯅ, ꯅꯕꯥꯅꯤꯅ ꯆꯤꯟꯗ ꯀꯃꯥꯏꯅ ꯇꯧꯕ? ꯅꯪꯒꯤ ꯆꯤꯟꯗꯨꯅ ꯀꯩꯅꯣꯝ ꯃꯥꯟꯕꯗꯣ꯫ ꯊꯤꯒꯨꯟ ꯑꯩ ꯍꯥꯏꯅꯤꯡꯗꯦ꯫ ꯌꯥꯔꯦ, ꯌꯥꯔꯦ꯫ ꯃꯨꯛꯕꯥꯡꯒꯤ ꯊꯔꯣꯏ ꯀꯛꯄ ꯍꯧꯔꯦ꯫ ꯊꯔꯣꯏ ꯑꯗꯨꯕꯨ ꯀꯛꯄ ꯑꯃꯨꯛ ꯌꯦꯡꯃꯤꯟꯅꯔꯁꯤ ꯃꯌꯥꯝ꯫ ꯑꯗꯨꯕꯨ ꯃꯨꯛꯕꯥꯡꯁꯦ ꯑꯩꯗꯤ ꯌꯥꯎꯔꯣꯏ꯫ ꯃꯥꯗꯤ ꯌꯥꯎꯔꯣꯏ꯫ ꯃꯥ ꯑꯩꯈꯣꯏꯒꯤ ꯑꯩꯗꯤ ꯃꯇꯦꯡ ꯄꯥꯡꯕꯤꯌꯨ꯫ ꯁꯞꯄꯣꯔꯇꯔ꯫ ꯃꯥ, ꯃꯥ꯫ ꯁꯨꯝ ꯇꯤꯎꯅꯦ꯫ ꯌꯥꯔꯦ, ꯇꯨꯀꯠꯆꯩ ꯑꯗꯨ꯫ ꯌꯥꯔꯦ, ꯌꯥꯔꯦ꯫ ꯑꯣ, ꯄꯥꯝꯃꯨꯏꯌꯦ꯫ ꯌꯥꯔꯦ, ꯑꯗꯨ ꯍꯥꯞꯄꯒ ꯀꯃꯥꯏꯅ ꯊꯣꯡꯗꯣꯏꯅꯣ ꯅꯪꯕꯣ? ꯑꯗꯨꯝ ꯌꯥꯕꯅꯦ꯫ ꯌꯥꯕꯅꯦꯍꯦ꯫ ꯄꯨꯝꯃꯅꯤ ꯑꯗꯨꯗꯤ꯫ ꯌꯥꯔꯦ, ꯑꯗꯣ ꯍꯥꯞꯄꯛꯑꯅꯨ꯫ ꯉꯧꯕꯗꯒ ꯑꯗꯨꯝ ꯑꯗꯨꯒꯤꯗꯃꯛꯇ ꯑꯗꯨꯛ ꯌꯥꯝ ꯂꯤꯗꯨꯕꯨ ꯀꯩꯅꯣꯗꯨꯅ? ꯅꯠꯇꯦ, ꯑꯃ ꯋꯥꯅ ꯈꯨꯜꯂ꯫ ꯉꯧꯕꯗꯒ ꯃꯇꯣꯡ ꯊꯣꯛꯏꯗꯨꯗꯤ ꯑꯉꯥꯎꯕꯤ꯫ ꯃꯇꯣꯡ ꯊꯣꯛꯑꯁꯨ ꯃꯇꯣꯡ ꯊꯣꯛꯆꯕꯅ ꯊꯣꯛꯆꯕꯅꯤ꯫ ꯑꯁꯤꯗꯤ ꯆꯥꯝꯗ꯭ꯔꯤꯉꯩꯗꯒꯤ ꯍꯥꯞꯄ ꯌꯥꯔꯦ꯫ ꯆꯨꯞꯄꯒꯤ ꯃꯇꯥꯡꯗ ꯑꯃꯨꯛ ꯌꯦꯡ ꯇꯥꯕꯅꯤ ꯃꯌꯥꯝ꯫ ꯃꯗꯨꯗꯤ ꯆꯤꯟꯗ ꯁꯨꯝ ꯆꯥꯎ ꯇꯥꯔꯦ꯫ ꯑꯗꯨꯒꯨꯝꯂꯕ ꯆꯨꯞꯄꯒꯤ ꯇꯥꯏꯃꯤꯡꯗꯗꯤ꯫ ꯉꯥꯏꯈꯣꯅꯦ, ꯑꯩ ꯆꯤꯟꯗꯤ ꯀꯃꯥꯏꯅ, ꯅꯕꯥꯅꯤꯅ ꯆꯤꯟꯗ ꯀꯃꯥꯏꯅ ꯇꯧꯕ? ꯅꯪꯒꯤ ꯆꯤꯟꯗꯨꯅ ꯀꯩꯅꯣꯝ ꯃꯥꯟꯕꯗꯣ꯫ ꯊꯤꯒꯨꯟ ꯑꯩ ꯍꯥꯏꯅꯤꯡꯗꯦ꯫ ꯌꯥꯔꯦ, ꯌꯥꯔꯦ꯫ ꯍꯥꯏꯅꯤꯡꯗꯦ꯫ ꯊꯔꯣꯏꯁꯦ ꯆꯨꯞꯄꯗ ꯌꯥꯔꯦꯁꯦ꯫ ꯆꯨꯞꯄꯗ ꯅꯥꯇꯣꯡ ꯊꯣꯛꯇꯅ ꯄꯨꯂꯞ ꯑꯣꯏꯅ ꯈꯅꯥꯎ ꯃꯅꯨꯡ ꯆꯪꯈꯤꯅꯤꯀꯣ, ꯊꯔꯣꯏꯁꯦ ꯑꯣꯏꯅ ꯗꯥꯏꯔꯦꯛ ꯑꯣꯏꯅ꯫ ꯃꯌꯥꯝ ꯇꯥꯅꯤ꯫ ꯊꯔꯣꯏꯁꯦ ꯀꯩꯅꯣ ꯇꯧꯅꯕꯤ꯫ ꯑꯩꯈꯣꯏ ꯃꯅꯨꯡꯗ ꯆꯨꯞꯄ ꯌꯥꯗ꯭ꯔꯦꯗꯅ, ꯑꯩꯈꯣꯏ ꯃꯅꯨꯡꯗꯒꯤ ꯂꯧꯊꯣꯛꯇꯕꯗꯤ ꯌꯥꯗꯦꯀꯣ꯫ ꯃꯌꯥꯝꯅ ꯍꯪꯅꯤꯡꯉꯝꯕ ꯋꯥꯐꯝ ꯑꯃꯁꯨ ꯂꯩꯔꯝꯒꯅꯦꯕ, ꯑꯩꯅ ꯊꯔꯣꯏ ꯀꯛꯄ ꯌꯥꯎꯔꯒ ꯀꯔꯤꯒꯤꯗꯃꯛꯇ ꯊꯔꯣꯏ ꯆꯨꯞꯄꯗꯤ ꯌꯥꯎꯔꯣꯏꯗꯣꯏꯅꯣ ꯍꯥꯏꯕ ꯑꯃ ꯂꯥꯛꯀꯅꯦꯕ꯫ ꯃꯔꯝ ꯑꯇꯩ ꯀꯩꯁꯨ ꯅꯠꯇꯦꯕ, ꯑꯩ ꯌꯥꯎꯔꯗꯤ ꯊꯔꯣꯏꯁꯦ ꯑꯩ ꯏꯊꯟ ꯆꯥꯕ ꯀꯣꯟꯅꯔꯣꯏꯕ, ꯁꯤꯗ ꯁꯦꯝꯃꯤꯕ ꯊꯔꯣꯏꯁꯦ꯫ ꯃꯁꯤꯒꯤꯗꯃꯛꯇ ꯈꯜꯂꯒ ꯑꯩꯅ ꯃꯣꯏ ꯑꯍꯨꯝꯁꯤꯗ ꯑꯣꯏꯅ ꯇꯧꯍꯟꯕꯅꯦꯕ, ꯑꯩꯗꯤ ꯌꯥꯎꯖꯗꯕꯅꯦꯕ꯫ ꯈꯔ ꯂꯥꯎꯕꯗꯣ꯫ ꯅꯪ, ꯃꯣꯏ ꯌꯥꯝ ꯅꯧꯔꯤ, ꯑꯩꯒ ꯃꯨꯛꯕꯥꯡ ꯇꯧꯕ ꯌꯥꯈꯤꯔꯣꯏ ꯊꯔꯣꯏꯒꯤꯗꯃꯛꯇꯗꯤ꯫ ꯌꯥꯝ ꯅꯧꯔꯤ꯫ ꯑꯗꯨꯅ ꯃꯥꯗꯤ ꯈꯔ ꯆꯥꯕ ꯌꯥꯗꯕ꯫ ꯑꯩꯅ ꯄꯤꯖꯈꯤꯕ ꯁꯤꯡꯖꯨꯗꯣ ꯑꯗꯨ ꯁꯤꯡꯖꯨ ꯈꯔ ꯇꯧꯔꯒꯦ꯫ ꯀꯩ ꯍꯥꯞꯆꯟꯈ꯭ꯔꯒꯦ? ꯍꯣꯔꯦꯟ ꯀꯛꯇꯕꯗꯣ ꯅꯪꯉꯣꯟꯗ ꯃꯥꯏ ꯇꯥꯖꯔꯁꯅꯤ꯫ ꯑꯩꯁꯨ ꯑꯃꯨꯛ ꯊꯝꯃꯛꯀꯅꯤ꯫ ꯑꯩꯈꯣꯏꯁꯤꯡꯗꯤ ꯄꯅꯤꯁꯃꯦꯟꯗꯣ ꯈꯔ ꯆꯥꯎꯔꯛꯀꯅꯤꯀꯣ꯫ ꯍꯟꯗꯛꯇꯤ ꯈꯨꯄꯥꯛ ꯊꯥꯖꯗ꯭ꯔꯗꯤ꯫ ꯆꯨꯞꯊꯅꯕꯤꯅꯤꯅ ꯍꯟꯗꯛꯇꯤ꯫ ꯍꯟꯗꯛꯇꯤ ꯊꯥꯖꯗ꯭ꯔꯗꯤ ꯌꯥ꯫ ꯚꯤꯗꯤꯑꯣꯗ ꯃꯤꯋꯥ ꯉꯥꯡꯅꯔꯗꯤ ꯍꯌꯦꯡ ꯚꯤꯗꯤꯑꯣ ꯌꯦꯡꯕꯗ ꯃꯤꯅ꯫ ꯍꯣꯏ, ꯃꯤꯋꯥ ꯉꯥꯡꯅꯕ ꯑꯗꯨꯒꯨꯝꯕ ꯃꯤ ꯁꯤꯗꯕ ꯌꯥꯄꯣꯠ ꯅꯠꯇꯦ꯫ ꯍꯧꯖꯤꯛ ꯀꯛꯄ ꯌꯥꯗ꯭ꯔꯥ? ꯊꯔꯣꯏ꯫ ꯁꯨꯝ ꯃꯌꯥꯝꯅꯁꯨ ꯌꯦꯡꯕꯗ ꯈꯪꯉꯝꯅꯤ, ꯊꯔꯣꯏ ꯀꯛꯄꯗ ꯈ꯭ꯋꯥꯏ ꯍꯩꯕꯗꯤ ꯑꯩ ꯑꯣꯏꯔꯝꯅꯤ꯫ ꯌꯦꯡꯉꯨ, ꯆꯥꯕꯗ ꯑꯩꯅ ꯈꯔ ꯐꯕꯅꯤꯅ꯫ ꯁꯦ꯫ ꯃꯅꯝ ꯈꯔ ꯅꯝꯊꯤꯁꯤꯗꯤ ꯃꯣꯏꯅ꯫ ꯀꯩꯁꯨ ꯈꯔ ꯆꯥ ꯇꯥꯕꯅꯤꯅꯦ, ꯊꯔꯣꯏ ꯀꯛꯄ, ꯊꯔꯣꯏ ꯆꯥꯕ ꯍꯥꯏꯁꯦ꯫ ꯁꯤ ꯈꯨꯠꯇꯒ ꯄꯩꯕ ꯍꯥꯏꯕꯗꯣ꯫ ꯆꯦꯡ ꯍꯥꯞꯆꯜꯂꯣ ꯑꯗꯨꯒ꯫ ꯆꯦꯡꯁꯦ ꯍꯦꯛꯇ, ꯆꯦꯡ ꯈꯔ ꯍꯥꯞꯆꯜꯂꯣ, ꯃꯆꯥꯗꯣ꯫ ꯕꯣꯔꯥ ꯑꯃ ꯍꯩꯖꯤꯟꯕ ꯖꯣꯔꯣ꯫ ꯆꯦꯡꯗꯒꯤ ꯑꯃꯨꯛ ꯊꯔꯣꯏ ꯈꯨꯟꯒꯠꯂꯒ ꯑꯃꯨꯛ ꯊꯣꯡꯕ꯫ ꯃꯌꯥꯝ, ꯑꯩꯗꯤ ꯌꯥꯝ ꯂꯦꯝꯖꯔꯤꯌꯦ꯫ ꯃꯌꯥꯝꯅ ꯀꯃꯦꯟꯗ ꯑꯃꯃꯝꯇ ꯄꯤꯕꯤꯔꯝꯃꯣ, ꯑꯩꯁꯦ ꯂꯦꯝꯕꯗ ꯄꯛꯀꯗ꯭ꯔꯥ ꯄꯛꯑꯣꯏꯗ꯭ꯔꯥ ꯍꯥꯏꯕꯗꯣ꯫ ꯄꯤꯕꯤꯔꯝꯃꯣ, ꯄꯤꯕꯤꯔꯝꯃꯣ ꯃꯌꯥꯝ꯫ ꯐꯅꯤꯒꯤꯗꯃꯛꯇ ꯃꯌꯥꯝꯅ꯫ ꯑꯩꯁꯦ ꯂꯦꯝꯕꯅ ꯄꯛꯆꯒꯗ꯭ꯔꯥ, ꯂꯦꯝꯗꯕꯅ ꯄꯛꯆꯒꯗ꯭ꯔꯥ ꯍꯥꯏꯕꯗꯨ ꯃꯌꯥꯝꯅ ꯃꯌꯥꯝꯅ ꯑꯗꯨꯝ ꯍꯥꯏꯔꯛꯑꯣ ꯀꯃꯦꯟꯗ, ꯑꯩꯈꯣꯏꯅ ꯇꯧꯕꯗ ꯄꯛꯏ ꯄꯛꯇꯦ, ꯅꯠꯇ꯭ꯔꯒꯅ ꯑꯩꯈꯣꯏꯅ ꯁꯤ ꯇꯧꯍꯟꯅꯤꯡꯉꯤ, ꯑꯩꯈꯣꯏꯅ ꯇꯧꯍꯟꯅꯤꯡꯕꯗꯨꯁꯨꯀꯣ꯫ ꯑꯩ ꯑꯣꯛ ꯆꯥꯗ꯭ꯔꯒꯁꯨ ꯚꯤꯗꯤꯑꯣꯗꯗꯤ ꯆꯥꯔꯛꯑꯅꯤꯀꯣ꯫ ꯁꯤꯗꯩꯗꯤ ꯑꯩ ꯐꯥꯎꯔꯛꯑꯅꯤ ꯈꯔ꯫ ꯆꯥꯔꯝꯗꯕ ꯑꯣꯛꯀꯁꯦ ꯐꯖꯅ ꯆꯥꯔꯛꯀꯅꯦꯕꯀꯣ꯫ ꯆꯥꯎꯔꯛꯀꯅꯤ꯫ ꯚꯤꯗꯤꯑꯣꯒꯤ ꯆꯥꯕꯅꯦ, ꯑꯩ ꯑꯣꯛꯇꯤ ꯆꯥꯗꯦ ꯀꯥꯏ꯫ ꯊꯔꯣꯏ ꯀꯌꯥꯝ ꯌꯥꯎꯔꯤꯒꯦ? ꯑꯩꯈꯣꯏꯅ ꯀꯛꯂꯛꯏꯁꯦ ꯌꯥꯝꯗꯤ ꯌꯥꯝꯃꯝꯅꯦ, ꯀꯣꯝꯄꯥꯛꯁꯤꯁꯨ ꯎꯗ꯭ꯔꯦ꯫ ꯑꯝꯇ ꯌꯦꯡꯍꯟꯈꯤꯒꯦ꯫ ꯖꯣꯔꯣ ꯖꯣꯔꯣ ꯑꯃꯨꯛ ꯍꯥꯏꯊꯔꯛꯀꯅꯤ꯫ ꯑꯁꯤ ꯀꯣꯝꯄꯥꯛꯁꯤ ꯃꯊꯟ꯫ ꯑꯩꯗꯤ ꯀꯪꯕ ꯃꯃꯤꯠ ꯄꯨꯟꯕ꯫ ꯊꯔꯣꯏꯁꯦꯀꯣ, ꯊꯔꯣꯏ ꯀꯛꯄꯒꯤ ꯅꯤꯌꯣꯝ ꯑꯃ ꯂꯩꯌꯦꯕ꯫ ꯊꯔꯣꯏ ꯀꯛꯄꯒꯤ ꯅꯤꯌꯣꯝꯁꯦ ꯈꯨꯠ ꯈꯔ ꯌꯥꯎꯈ꯭ꯔ ꯃꯥꯜꯂꯦ꯫ ꯀꯔꯤ ꯅꯤꯌꯣꯝꯅꯣ? ꯊꯔꯣꯏ ꯀꯛꯄꯒꯤ ꯅꯤꯌꯣꯝꯁꯦ ꯈꯨꯠ ꯈꯔ ꯌꯥꯎꯈꯤ ꯇꯧꯋꯦ꯫ ꯅꯤꯌꯣꯝꯒ ꯇꯥꯎ ꯌꯥꯗꯦ꯫ ꯁꯤ ꯊꯔꯣꯏ ꯀꯛꯄꯒꯤ ꯅꯤꯌꯣꯝꯁꯦ, ꯃꯃꯥꯏꯁꯦ ꯁꯨꯃꯥꯏꯅ ꯂꯩꯔꯤꯉꯩꯁꯤꯗꯀꯣ, ꯁꯨꯃꯥꯏꯅ ꯂꯩꯔꯤꯉꯩꯁꯤꯗ ꯁꯤ ꯃꯃꯥꯏꯁꯦ ꯁꯤ ꯍꯥꯟꯅ ꯐꯠ ꯂꯧꯊꯣꯛꯀꯅꯦꯕ꯫ ꯁꯤꯅꯤꯅꯦꯁꯦ꯫ ꯑꯗꯨꯒ ꯁꯤ ꯃꯅꯤꯡꯁꯦ, ꯁꯤ ꯑꯃꯨꯛ ꯁꯦ, ꯐꯠ ꯃꯥꯅ ꯀꯛꯊꯠꯀꯅꯤ꯫ ꯇꯥꯏꯅꯦ꯫ ꯀꯛꯊꯠꯀꯅꯤ꯫ ꯑꯗꯨꯅꯤꯗ꯫ ꯌꯥꯝ ꯍꯩꯁꯤꯡꯕ ꯌꯥꯝꯅ ꯁꯥꯔꯛꯀꯅꯨ, ꯀꯩꯗꯧꯔꯒꯦ? ꯅꯪꯕꯨ ꯄꯣꯛꯄ ꯉꯥꯛꯇꯅꯤ꯫ ꯍꯥ? ꯑꯩ ꯄꯣꯛꯄ꯭ꯔꯥ? ꯑꯩ ꯄꯣꯛꯄ꯭ꯔꯥ ꯅꯣꯏ ꯄꯨꯂꯞꯅ? ꯅꯪꯒꯤ ꯑꯄꯥꯝꯕ ꯈꯔ ꯍꯥꯏꯔꯣ, ꯀꯩꯗꯧꯔꯒꯦ? ꯆꯨꯞꯄꯗ ꯑꯃꯨꯛ ꯍꯥꯏꯔꯣ꯫ ꯑꯩꯈꯣꯏ ꯑꯄꯥꯝꯕꯗꯤ ꯆꯥꯕ ꯊꯛꯄ ꯉꯥꯏꯕꯁꯤ ꯃꯉꯥꯏꯔꯦ꯫ ꯆꯨꯞꯄꯗ ꯑꯃꯨꯛ ꯑꯩ ꯌꯥꯎꯖꯔꯛꯑꯔꯣꯏꯒꯦ ꯃꯌꯥꯝ꯫ ꯆꯨꯞꯄꯗ ꯌꯦꯡꯉꯁꯤ ꯄꯨꯟꯅ꯫